ꯑꯍꯥꯟꯕꯃꯛꯇꯗ ꯀꯪꯂꯩ ꯃꯤꯇꯤꯡ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝꯕꯨ ꯇꯔꯥꯝꯅ ꯑꯣꯛꯆꯔꯤ꯫ ꯉꯁꯤ ꯆꯦꯅꯦꯜ ꯑꯁꯤꯅ ꯃꯌꯥꯝꯒꯤꯗꯃꯛꯇ ꯁꯣꯔꯠ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯄꯣꯂꯥꯡꯈꯣꯛ꯫ ꯋꯥꯔꯤ ꯑꯁꯤꯕꯨ ꯏꯕꯤꯔꯛꯄ ꯀꯔꯅꯖꯤꯠ ꯂꯥꯏꯇꯣꯟꯖꯝ꯫ ꯋꯥꯔꯤ ꯑꯁꯤ ꯑꯁꯦꯡꯕ ꯊꯣꯛꯈꯤꯕ ꯋꯥꯔꯤꯗ ꯌꯨꯝꯐꯝ ꯑꯣꯏꯕ ꯑꯗꯨꯒꯨꯝꯕ ꯃꯈꯜꯒꯤ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯁꯣꯔꯠ ꯍꯣꯔꯔ ꯁ꯭ꯇꯣꯔꯤ ꯄꯣꯂꯥꯡꯈꯣꯛ꯫ ꯃꯉꯥꯜ ꯃꯤꯔꯣꯟꯒ ꯂꯩꯖꯗ꯭ꯔꯦ꯫ ꯃꯅꯥꯎꯅꯨꯄꯥ ꯑꯗꯨꯒ ꯅꯨꯃꯤꯗꯥꯡ ꯍꯣꯁꯄꯤꯇꯥꯜꯗ ꯅꯨꯡꯊꯤꯟꯗ ꯐꯣꯡꯕ ꯆꯦꯐꯣꯡ ꯑꯗꯨ ꯌꯣꯟꯕ ꯍꯦꯛ ꯆꯠꯂꯨꯔꯒ ꯄꯨꯡ 7 ꯁ꯭ꯋꯥꯏꯗ ꯃꯌꯨꯝꯗ ꯃꯥꯒꯤ ꯀꯦꯞꯇꯦꯜ ꯑꯃꯟꯕ ꯑꯗꯨ ꯊꯧꯔꯒ ꯍꯜꯂꯛꯏ꯫ ꯆꯥꯛ ꯊꯣꯡꯅꯅꯕ ꯊꯧꯔꯥꯡ ꯇꯧꯕꯒ ꯆꯥꯕꯒ ꯀꯩꯒ ꯀꯣꯜ ꯂꯤꯛ ꯂꯣꯏꯁꯟꯅꯕ ꯍꯣꯠꯅꯕꯒ ꯅꯨꯃꯤꯗꯥꯡꯒꯤ ꯄꯨꯡ 10:30ꯗꯤ ꯑꯗꯨꯃꯛ ꯇꯥꯏ꯫ ꯅꯣꯡꯃꯒꯤ ꯅꯨꯃꯤꯠꯅꯤ ꯃꯥꯒꯤ ꯁꯥꯏꯀꯜ ꯑꯗꯨ ꯃꯐꯝ ꯆꯥꯕ ꯑꯃꯗ ꯁꯣ ꯑꯗꯨ ꯆꯦꯠꯅ ꯂꯣꯜꯂꯝꯂꯒ ꯔꯤꯝꯁ ꯍꯣꯁꯄꯤꯇꯥꯜꯒꯤ ꯋꯥꯔꯗ ꯂꯩꯕ ꯑꯗꯣꯝꯗ ꯅꯨꯡꯊꯤꯟ ꯐꯣꯡꯕ ꯈꯕꯔ ꯑꯗꯨ ꯌꯣꯟꯕ ꯂꯥꯛꯏ꯫ ꯈꯕꯔ ꯃꯆꯤꯟꯗ ꯀꯣꯏꯂꯥꯎ ꯂꯥꯎꯏ꯫ ꯃꯁꯤꯅ ꯃꯥꯒꯤ ꯅꯨꯡꯇꯤꯒꯤ ꯍꯩꯅꯕ ꯍꯥꯃꯨ ꯑꯣꯏꯕ ꯃꯆꯠꯅꯤ꯫ ꯀꯅꯥꯒꯨꯝꯕꯅ ꯄꯥꯈꯪ ꯃꯆꯥ ꯃꯥꯒꯤ ꯃꯇꯧꯗꯨꯗ ꯅꯨꯡꯉꯥꯏꯇ꯭ꯔꯗꯨꯅ ꯂꯩꯕꯤꯕꯁꯨ ꯌꯥꯎꯏ꯫ ꯅꯍꯥꯟꯒꯩꯗꯤ ꯃꯅꯥꯎꯅꯨꯄꯥ ꯑꯗꯨꯒ ꯄꯨꯟꯅ ꯍꯦꯛ ꯆꯠꯃꯤꯟꯅꯕꯅꯤ꯫ ꯑꯗꯨꯕꯨ ꯍꯟꯗꯛ ꯃꯔꯛ ꯑꯏꯪ ꯑꯁꯥ ꯑꯣꯟꯅꯕꯁꯤꯗ ꯃꯁꯥ ꯉꯝꯗ꯭ꯔꯗꯨꯅ ꯃꯌꯨꯝꯗ ꯂꯩꯍꯧꯔꯤ꯫ ꯈꯕꯔ ꯌꯣꯟꯕꯒꯤ ꯄꯩꯁꯥꯅ ꯍꯤꯗꯥꯛꯁꯨ ꯂꯩꯒꯗꯣꯏꯅꯤ ꯇꯧꯔꯤꯁꯦ꯫ ꯃꯃꯥ ꯃꯄꯥ ꯑꯅꯤꯃꯛ ꯍꯦꯛ ꯂꯥꯏꯅ ꯉꯟꯇꯥꯅ ꯒꯥꯔꯤꯒꯤ ꯑꯦꯛꯁꯤꯗꯦꯟ ꯑꯃꯗ ꯂꯧꯁꯤꯟꯈꯤ꯫ ꯃꯉꯥꯜꯅ ꯀꯣꯏꯂꯥꯎ ꯂꯥꯎꯔꯤ꯫ ꯈꯕꯔ! ꯅꯨꯄꯤ ꯃꯆꯥ ꯑꯃ ꯏꯁꯤꯡꯗ ꯇꯥꯗꯨꯅ ꯁꯤꯔꯦ꯫ ꯉꯁꯤꯒꯤ ꯃꯔꯨ ꯑꯣꯏꯕ ꯄꯥꯎꯗꯅ ꯌꯥꯝꯂꯕ ꯗ꯭ꯔꯛꯀ ꯀꯣꯟꯅꯅ ꯃꯣꯔꯦꯗ ꯇꯥꯇꯥ ꯇ꯭ꯔꯛ ꯑꯃ ꯐꯥꯔꯦ꯫ ꯈꯕꯔ! ꯅꯨꯄꯤ ꯑꯃꯅ ꯆꯪꯁꯤꯜꯂꯛꯂꯒ ꯈꯕꯔ ꯑꯗꯨ ꯂꯩ꯫ ꯅꯨꯄꯤ ꯑꯗꯨꯅ ꯃꯉꯥꯜꯗ ꯌꯦꯡꯅ, "ꯏꯕꯨꯡꯉꯣ, ꯃꯣꯕꯥꯏꯜꯒꯤ ꯖꯨꯒꯁꯤꯗ ꯈꯕꯔ ꯄꯥꯕ ꯃꯤꯕꯨ ꯂꯩꯔꯝꯈꯤꯒꯗ꯭ꯔꯅꯦ? ꯅꯣꯏꯒꯤ ꯐꯦꯁꯕꯨꯛ ꯌꯨꯇ꯭ꯌꯨꯕ ꯂꯥꯛꯄꯗꯒꯤ ꯈꯕꯔ ꯄꯥꯕꯒꯤ ꯆꯥꯡꯗꯤ ꯌꯥꯝꯅ ꯍꯟꯊꯔꯕꯅꯤ ꯏꯕꯨꯡꯉꯣ꯫ ꯈꯕꯔ ꯌꯣꯟꯕꯁꯤꯅꯗꯤꯅꯦ ꯑꯣꯏꯕ ꯌꯥꯒꯗꯕ ꯃꯥꯟꯗꯦꯀꯣ." ꯃꯉꯥꯜꯅ, "ꯏꯅꯦꯅ ꯍꯥꯏꯔꯤꯕꯗꯣ ꯑꯆꯨꯝꯕꯅꯤ꯫ ꯌꯣꯜꯂꯤꯕꯅꯤ ꯍꯥꯏꯗꯨꯅ ꯇꯧꯔꯤꯕꯁꯤ ꯁꯨꯐꯝ ꯅꯣꯝꯐꯝ ꯈꯪꯗꯕꯒꯤꯅꯤ꯫ ꯈꯔ ꯂꯩꯔꯗꯤ ꯁꯤꯟꯐꯝ ꯑꯃ ꯑꯗꯨꯃꯛ ꯍꯣꯡꯈꯤꯕꯁꯨ ꯌꯥꯏ." ꯅꯨꯄꯤ ꯑꯗꯨꯅ, "ꯍꯣꯏꯅꯦ ꯏꯕꯨꯡꯉꯣ, ꯍꯣꯡꯕꯅꯕꯨ ꯐꯩꯗ꯫ ꯑꯗꯣ ꯅꯪ ꯏꯅꯦꯕꯨ ꯂꯥꯟꯅ ꯈꯟꯒꯅꯨꯀꯣ꯫ ꯐꯍꯟꯅꯤꯡꯗꯨꯅ ꯁꯨꯝ ꯍꯥꯏꯕꯅꯤ꯫ ꯅꯣꯏꯗꯧꯅ ꯃꯔꯝ ꯃꯣꯛꯄ ꯅꯍꯥ ꯊꯤꯕꯗ ꯋꯥꯔꯦꯅꯦ ꯍꯧꯖꯤꯛꯀꯥꯟꯁꯦ꯫ ꯏꯅꯦꯅ ꯍꯥꯏꯔꯤꯁꯦ ꯅꯪꯕꯨ ꯍꯦꯟꯅ ꯐꯍꯟꯅꯤꯡꯕꯒꯤꯅꯤ." "ꯍꯣꯏ ꯏꯅꯦ, ꯀꯩꯁꯨ ꯀꯥꯏꯗꯦꯗ꯫ ꯑꯗꯣ ꯏꯅꯦꯒꯤ ꯄꯩꯁꯥ ꯁꯤꯗ ꯂꯩꯔꯦ." ꯃꯉꯥꯜ ꯆꯥꯟꯗꯤ ꯆꯞꯄꯤ 5 ꯑꯗꯨ ꯅꯨꯄꯤꯗꯨꯗ ꯄꯤ꯫ ꯃꯉꯥꯜ ꯋꯥꯠ ꯁꯤꯟꯕ ꯊꯨꯡꯅ ꯀꯣꯏꯅ ꯈꯕꯔ ꯌꯣꯟꯕ ꯆꯠꯂꯨꯔꯒ ꯃꯥꯒꯤ ꯁꯥꯏꯀꯜ ꯁꯦꯠ ꯂꯩꯕ ꯑꯗꯣꯝꯗ ꯂꯥꯛꯏ꯫ ꯃꯄꯥꯅ ꯊꯧꯔꯝꯕ ꯁꯥꯏꯀꯜ ꯑꯃꯟꯕ ꯑꯗꯨ ꯊꯧꯔꯒ ꯀꯣꯡꯕ ꯎꯆꯦꯛꯀꯣꯟ ꯌꯧꯅꯅꯕ ꯄ꯭ꯔꯞ ꯂꯥꯛꯏ꯫ ꯂꯥꯡꯕꯟ ꯃꯌꯥꯏ ꯆꯜꯂꯛꯄ ꯃꯇꯝꯅꯤ꯫ ꯈꯣꯡꯅꯦꯠ ꯅꯥꯝꯃ ꯑꯗꯨ ꯑꯣꯠꯂꯒ ꯏꯝꯐꯥꯜꯒꯤ ꯆꯤꯟꯈ꯭ꯔꯕ ꯇ꯭ꯔꯥꯐꯤꯛ ꯃꯔꯛꯇꯨꯗ ꯑꯁꯨꯝ ꯊꯧꯔꯛꯄꯅ ꯄꯨꯡ 7 ꯈꯔ ꯍꯦꯜꯂꯛꯄ ꯑꯗꯨꯋꯥꯏꯗ ꯃꯌꯨꯝ ꯌꯧꯔꯦ꯫ ꯌꯨꯝ ꯍꯦꯛ ꯌꯧꯕꯒ ꯃꯅꯥꯎꯅꯨꯄꯥ ꯇꯣꯟꯗꯣꯟꯕ ꯑꯗꯨ ꯇꯥꯅꯅꯕ ꯀꯧꯏ꯫ ꯃꯁꯥꯗꯨ ꯏꯉꯝ ꯉꯝꯗ ꯍꯩꯅꯤꯡꯗ꯭ꯔꯕ ꯑꯃꯒ ꯂꯣꯏꯅꯅ ꯊꯣꯡ ꯑꯗꯨ ꯍꯥꯡꯗꯣꯔꯛꯏ꯫ ꯃꯉꯥꯜꯅ, "ꯇꯥꯆꯧꯅꯦ, ꯆꯥꯛ ꯊꯣꯡꯅꯅꯕ ꯇꯧꯔꯨꯔꯒꯦ꯫ ꯆꯥꯛ ꯇꯣꯛꯑꯒ ꯍꯤꯗꯥꯛ ꯒꯨꯂꯤ ꯑꯗꯣ ꯆꯥꯁꯤꯟꯁꯤꯀꯣ꯫ ꯃꯁꯤ ꯆꯥꯁꯤꯜꯂꯕꯗꯤ ꯅꯁꯥꯗꯣ ꯈꯔꯗ ꯐꯕꯁꯨ ꯌꯥꯏ." "ꯇꯥꯆꯧ, ꯂꯥꯝꯗꯦꯗ꯫ ꯆꯤꯜ ꯂꯩꯁꯤꯁꯨꯅꯦ ꯌꯥꯝꯅ ꯈꯥꯏ꯫ ꯀꯔꯤꯃꯠꯇ ꯆꯥꯅꯤꯡ ꯊꯛꯅꯤꯡꯕ ꯏꯁꯥꯁꯤꯗ ꯐꯥꯎꯗꯤꯌꯦ." "ꯍꯩ, ꯆꯤꯜ ꯂꯩ ꯈꯥꯏ ꯍꯥꯏꯗꯨꯅ ꯀꯔꯤꯃꯠꯇ ꯆꯥꯗ ꯊꯛꯇ꯭ꯔꯗꯤ ꯅꯁꯥꯗꯣ ꯑꯃꯨꯛꯀ ꯍꯦꯟꯅ ꯁꯣꯟꯊꯔꯛꯀꯅꯤꯅꯦ꯫ ꯆꯥꯗ ꯊꯛꯇ ꯌꯥꯕ ꯅꯠꯇꯦꯀꯣ." ꯇꯣꯟꯗꯣꯟꯕ ꯀꯞꯅꯤꯡꯕ ꯑꯃ ꯐꯥꯎꯏ ꯃꯌꯥꯝꯕꯒꯤ ꯋꯥꯗꯨ ꯇꯥꯕꯗ꯫ "ꯇꯥꯆꯧ, ꯏꯃꯥꯔ ꯄꯥꯕꯔ ꯑꯃ ꯂꯩꯖꯔꯝꯂꯕꯗꯤ ꯑꯩꯈꯣꯏ ꯁꯤ ꯌꯧꯅ ꯋꯥꯔꯝꯂꯣꯏꯀꯣ." ꯇꯣꯟꯗꯣꯟꯕꯒꯤ ꯃꯇꯧꯗꯨꯗ ꯃꯉꯥꯜꯅ ꯊꯦꯝꯖꯤꯜꯂꯤ꯫ "ꯍꯩ, ꯅꯪꯒꯤ ꯀꯔꯤ ꯋꯥꯠꯀꯅꯤ ꯇꯣꯟꯗꯣꯟꯕ? ꯏꯃꯥ ꯄꯥꯕ ꯂꯩꯇ꯭ꯔꯁꯨ ꯅꯪꯒꯤꯗꯃꯛ ꯅꯌꯥꯝꯕ ꯑꯩ ꯂꯩꯔꯤꯁꯤꯗꯤ." ꯑꯁꯤ ꯍꯥꯏꯔꯒ ꯃꯅꯥꯎꯅꯨꯄꯥꯕꯨ ꯊꯦꯝꯖꯤꯟꯕꯤ꯫ ꯃꯅꯥꯎꯅꯨꯄꯥ ꯆꯥꯛ ꯂꯥꯝꯂꯝꯂꯅꯤ ꯍꯥꯏꯗꯨꯅ ꯈꯨꯗꯩ ꯍꯣꯡꯗꯣꯛꯂꯒ ꯆꯥꯛꯈꯨꯝꯗ ꯆꯪꯈ꯭ꯔꯦ꯫ ꯑꯔꯩꯕ ꯈꯔꯅ ꯃꯊꯦꯜ ꯂꯥꯡꯂꯒ ꯃꯆꯤꯟ ꯃꯅꯥꯎ ꯑꯅꯤꯗꯨ ꯆꯥꯛ ꯆꯥꯃꯤꯟꯅꯔꯤ꯫ ꯃꯅꯥꯎꯅꯨꯄꯥ ꯃꯥꯅ ꯂꯩꯔꯛꯄ ꯍꯤꯗꯥꯛ ꯒꯨꯂꯤ ꯑꯗꯨ ꯄꯤꯖꯔꯦ ꯑꯗꯨꯒ ꯇꯨꯝꯍꯟꯈ꯭ꯔꯦ꯫ ꯃꯥꯗꯤ ꯆꯥꯏꯔꯤꯕꯁꯤꯡ ꯑꯗꯨ ꯂꯣꯏꯁꯤꯜꯂꯤ꯫ ꯀꯣꯜ ꯂꯤꯛ ꯂꯣꯏꯁꯟꯅꯕ ꯊꯧꯔꯥꯡ ꯇꯧꯔꯝꯃꯤ꯫ ꯐꯦꯡꯕ ꯆꯥꯝꯕ ꯂꯣꯏꯔꯛꯄꯗ ꯃꯉꯥꯜꯅ, "ꯐꯤ ꯑꯃꯣꯠꯄꯁꯨ ꯐꯅꯌꯥꯝ ꯂꯩꯈꯤꯕꯅꯤ꯫
Manipur ki ufun mata sida ba namsin buju phanam yamabani ne tawrise aibu numidang sida kande pukhri da salaga sobana phani khajik khajik tagi phanyam ju yamjilami ne se ayung nungthin haira thaba atei su na ba honaringai ngak ta ngamde ba khusina ne tara mari manga mu palam ladi ne phagada bani tawrise kanade phi surugi ge manga na phengam ba Koliksing adu upsinduna mafam sana thanamlaga upudagi sugadaba phi makai adu lauthoaga moregi lem ama pai makhoigi mamang pukri tamna numidangi pung 10 makai helakpa aduwaida phi subala I pukri duda ising soktringaida mangjongna laitum ama phatlauna langi mangan madu hek langbaga thongra duda lepaga ising soi khudeng batil sarap sapon amata chithade Piron amot pasing adu piju pijam balusili mana piju balorpada pung 12 minute kuntra manga chatle numidangi sumang matongi Polangkhok leiba adomda lai Polangkhok mapa adu hek yobaga wakhan ama khanjanai phi budi sure haibabu numidang sida aibu Polangkhok sida phi sing asibu phauradrane numidang dadi phi phaubusi phatti to hidi Lai ilibudi haina bani se he adubu kaidawege kok phawraga loire 4G 5G matam sida hojikpu kalai lagi laino ne asi khalladana Polangkhok tu lituna numidang duda mana suruba phising adu kangna bani haiduna pareng sana phawi phising adu phawba loiraga numit chupa warubana mahak magi kada tumba changlakle chaurakna pung 12 makai tarakpa aduaida Atiyada nong chuba oithokpa yabagi matam natana khakpa lawba khongba horakle nungsitsu nong churamdaigi sitpa horakle ningaidana tumlambadagi mangan mikap khangtok thorai tauredana mihina tumba nungaira kansidaba nong sisisu pura berani he Aidi Polangkhok ta su phi su phawri ne tawrise nong churaga loina chotpa tareba kana khangni nungsit na loima paiki bajo amukta loksilukhi ge dai asi hairaga thande mande hawgalakpada maidu phut launa mutki pilabani he tawrise mai jijo amuk mutkre ne tawrise Manipur gi mai sidiba nungsit sitpa nong chuba yadaba mai sibu Kadai dabu leiramduino sibo asi hairaga table da thamliba moregi lem adu thalaga mamang thongdo hangdoklaga Polangkhok leiba adomda phi loksin balai yumduga sumang matonduga yamna lapna basunate adubu pumam hikmami maikai khudingda lambi lamjauda huisingna lak tuna khongi atiyadana nongthangsu amumu kupi lem adugi mainganduna kharabudi safai Sumang mapa adu lana lakpa lem adugi mainganda laptakna Polangkhok mapa aduda nupa ama lepaga leibadawna tawbadu mangalgi mamit makna ure madu ubada tu khyawk chungkhiba khanghaude chatlambadu chap lepi lem adu khara naksina thalaga Polangkhok mapa da lepaga leiriba nupa adu kanano haiduna yengi masen marang oi nupa ama makhong leibakti tada lepaga adumak leibadawna ui mong hadana adumak chapting tingduna lengum sumali kanano aduda Polangkhok makhok aduda lepaga leiribadu haiduna chinba lana laugesu layeng pumba phaksin khibadawna tawi handak mukti nongthang kupa I nongthang kupagi mangalda pareng sana phingok setpa nupa ahum Polangkhok aduda nong mamit khalakpa aduda ure swai lawi mangan leijabi thaduna tumangduda leplambadagi imung leiba adomda chinsilai mamang thongdu thuna yangna lonsili sordi chaning chamang samnadri nong amuki khukakta Polangkhokta pareng sana leptuna leiramba nupa ahum adu adumak uri nupa ahum aduna mana suruba phising adu paiduna sanabasu mangum tawi mangan magi kada changlai aduga tumthanaba honai mon khang nanduna longna hippi mamitu kakla amata usinba yade numidang da phi suganu
ꯄꯣꯂꯥꯡꯈꯣꯛꯇ ꯐꯤ ꯐꯧꯒꯅꯨ, ꯐꯧꯒꯦꯁꯨ ꯅꯣꯡꯉꯥꯜꯂꯒ ꯐꯧ, ꯅꯠꯇ꯭ꯔꯕꯗꯤ ꯂꯥꯏ ꯏꯜꯂꯤ ꯍꯥꯏꯕꯗꯨ ꯆꯨꯝꯂꯤ꯫ ꯑꯁꯤꯅꯤ ꯃꯥꯒꯤ ꯀꯣꯟꯅ ꯂꯥꯛꯄ ꯋꯥꯈꯟꯗ ꯈꯜꯂꯤꯕ꯫ ꯑꯁꯨꯝꯅ ꯂꯣꯡꯅ ꯍꯤꯞꯇꯨꯅ ꯋꯥꯈꯟ ꯈꯜꯂꯤꯉꯩ ꯄꯣꯂꯥꯡꯈꯣꯛꯀꯤ ꯋꯥ ꯑꯗꯨ ꯃꯌꯥꯏ ꯊꯤꯒꯥꯡꯗ ꯕ꯭ꯔꯦꯛ ꯂꯥꯎꯅ ꯇꯦꯛꯄ ꯃꯥꯟꯕꯒꯤ ꯃꯑꯣꯡꯗ ꯃꯈꯣꯜ ꯑꯃ ꯇꯥꯔꯛꯏ꯫ ꯃꯈꯣꯜ ꯑꯗꯨ ꯇꯥꯕꯗ ꯌꯥꯝꯅ ꯐꯤꯡꯅ, ꯈꯪꯄ꯭ꯔꯦꯛ ꯈꯪꯅ ꯂꯣꯡꯅ ꯍꯤꯞꯂꯝꯕꯗꯒꯤ ꯐꯨꯛ ꯂꯥꯎꯅ ꯍꯧꯒꯠꯂꯛꯏ꯫ ꯃꯁꯥꯗꯨ ꯑꯍꯤꯡ ꯑꯗꯨꯗ ꯇꯨꯝꯊꯕ ꯌꯥꯗ ꯆꯔꯥꯡ ꯈꯣꯏꯔꯥꯡꯅꯕ ꯍꯥꯏꯕꯗꯨ ꯑꯣꯏ꯫ ꯃꯥꯒꯤ ꯀꯥꯒꯤ ꯊꯣꯡꯅꯥꯎ ꯑꯗꯨ ꯍꯥꯏꯐꯦꯠꯇꯪ ꯈꯪꯅꯤꯡꯃꯟꯈ꯭ꯔꯗꯨꯅ ꯃꯁꯤ ꯃꯔꯨꯝ ꯑꯣꯏꯅ ꯍꯥꯡꯗꯣꯛꯏ꯫ ꯑꯁꯨꯝꯅ ꯍꯥꯡꯗꯣꯛꯄ ꯄꯣꯂꯥꯡꯈꯣꯛ ꯂꯩꯕ ꯃꯄꯥ ꯑꯗꯨ ꯅꯣꯡ ꯈꯥꯛꯂꯛꯄ ꯑꯃꯨꯛ ꯇꯟꯖꯥ ꯆꯥꯔꯨꯕꯅ ꯃꯃꯤꯠꯇ ꯎꯔꯦ꯫ ꯄꯣꯂꯥꯡꯈꯣꯛꯇꯨꯗ ꯅꯨꯄꯥ ꯑꯍꯨꯝ ꯑꯗꯨ ꯍꯥꯏꯗꯨꯅ ꯁꯥꯟꯅꯕ꯫ ꯃꯥꯅ ꯁꯨꯔꯨꯕ ꯐꯤꯔꯣꯟꯒꯤ ꯑꯆꯣꯠꯄꯁꯤꯡ ꯑꯗꯨꯅ ꯐꯤꯒꯤ ꯇꯦꯡꯕꯥꯡ ꯑꯣꯏ꯫ ꯅꯨꯄꯥ ꯑꯍꯨꯝ ꯑꯗꯨꯅ ꯁꯤꯊ ꯁꯤꯊ ꯅꯣꯛꯇꯨꯅ ꯅꯣꯡ ꯍꯣ ꯅꯨꯡꯁꯤꯠ ꯃꯔꯛꯇꯨꯗ ꯑꯃꯨꯛ ꯅꯣꯡ ꯈꯥꯛꯂꯛꯄ ꯅꯨꯄꯥ ꯑꯍꯨꯝꯗꯨꯒꯤ ꯁꯛꯐꯝ ꯑꯗꯨꯗꯤ ꯀꯥꯏꯔꯦ꯫ ꯁꯔꯨ ꯄꯣꯂꯥꯡ ꯑꯣꯏꯅ ꯃꯌꯦꯛ ꯁꯦꯡꯐꯥꯠꯇ꯭ꯔꯁꯨ ꯎꯏ꯫ ꯄꯣꯂꯥꯡꯈꯣꯛꯇꯨꯗ ꯊꯥꯁꯤꯔꯛꯄꯒꯤ ꯂꯩꯃꯥꯡꯁꯤꯡ ꯑꯗꯨ ꯑꯍꯤꯡ ꯑꯗꯨꯗ ꯈꯨꯟꯗꯤꯟꯅꯔꯤ꯫ ꯊꯣꯡꯅꯥꯎ ꯑꯗꯨ ꯑꯃꯨꯛ ꯄꯨꯔꯞ ꯂꯣꯟꯁꯤꯜꯂꯤ, ꯑꯗꯨꯒ ꯃꯉꯥꯜ ꯃꯆꯤꯟꯗ ꯇꯞꯅ ꯁꯣꯜꯂꯤ꯫ ꯁꯤ ꯑꯣꯏꯔꯦꯀꯣ ꯑꯍꯜꯁꯤꯡꯅ ꯍꯥꯏꯅꯕꯗꯣ, ꯅꯨꯃꯤꯗꯥꯡꯗ ꯄꯣꯂꯥꯡꯈꯣꯛ ꯃꯌꯥꯗ ꯆꯪꯒꯅꯨ, ꯂꯥꯏ ꯂꯩ, ꯂꯥꯏ ꯏꯜꯂꯤ ꯍꯥꯏꯅꯕꯗꯣ꯫